ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯉꯁꯤꯒꯤ ꯚꯤꯗꯤꯑꯣ ꯑꯁꯤꯒꯤ ꯊꯝꯅꯦꯜ ꯑꯃꯁꯨꯡ ꯇꯥꯏꯇꯜꯗꯗꯤ ꯎꯕꯤꯔꯝꯂꯒꯅꯤꯀꯣ, ꯑꯩꯈꯣꯏꯒꯤ ꯖꯤꯑꯣ ꯐꯥꯏ ꯑꯃꯁꯨꯡ ꯑꯦꯌꯥꯔꯇꯦꯜ ꯋꯥꯏꯐꯥꯏ ꯍꯥꯏꯔꯤꯕ ꯑꯩꯈꯣꯏꯒꯤ ꯄꯣꯔꯇꯦꯕꯜ ꯑꯣꯏꯕ ꯗꯤꯚꯥꯏꯁ ꯑꯅꯤ ꯑꯁꯤꯒꯤ ꯃꯇꯥꯡꯗ, ꯍꯥꯏꯔꯤꯕ ꯗꯤꯚꯥꯏꯁꯁꯤꯡ ꯑꯁꯤ ꯃꯇꯧ ꯀꯔꯝꯅ ꯊꯕꯛ ꯇꯧꯕꯅꯣ ꯑꯃꯗꯤ ꯗꯤꯚꯥꯏꯁ ꯑꯅꯤ ꯑꯁꯤꯗ ꯈꯦꯠꯅꯕ ꯑꯃꯁꯨꯡ ꯀꯔꯝꯕꯅ ꯍꯦꯟꯅ ꯐꯒꯗꯒꯦ ꯍꯥꯏꯕꯅꯆꯤꯡꯕꯒꯤ ꯃꯇꯥꯡꯗ ꯚꯤꯗꯤꯑꯣ ꯁꯦꯝꯕꯤꯔꯛꯅꯕꯒꯤꯗꯃꯛꯇ ꯃꯃꯥꯡꯗ ꯚꯤꯌꯨꯋꯔꯁꯤꯡꯒꯤ ꯃꯔꯛꯇꯒꯤ ꯀꯃꯦꯟ ꯇꯣꯏꯅ ꯇꯧꯕꯤꯔꯛꯄ ꯑꯃꯁꯨꯡ ꯂꯥꯏꯚ ꯇꯧꯕ ꯃꯇꯝꯗ ꯍꯥꯏꯕꯤꯔꯛꯄꯗꯒꯤ ꯉꯁꯤꯒꯤ ꯚꯤꯗꯤꯑꯣ ꯑꯁꯤ ꯁꯦꯝꯖꯔꯛꯄꯅꯤ꯫ ꯂꯣꯏꯅꯅ ꯋꯥꯏꯐꯥꯏꯒꯤꯗꯃꯛꯇ ꯄ꯭ꯔꯣꯕ꯭ꯂꯦꯝ ꯂꯩꯕ ꯃꯐꯝꯁꯤꯡꯗ ꯍꯥꯏꯔꯤꯕ ꯗꯤꯚꯥꯏꯁ ꯑꯁꯤ ꯑꯐꯕ ꯑꯃ ꯑꯣꯏꯒꯗ꯭ꯔꯥ ꯍꯥꯏꯅ ꯑꯗꯣꯝꯅ ꯌꯦꯡꯕꯤꯔꯝꯕ ꯇꯥꯔꯒꯗꯤ ꯉꯁꯤꯒꯤ ꯚꯤꯗꯤꯑꯣ ꯑꯁꯤꯕꯨ ꯂꯣꯏꯕ ꯐꯥꯎꯕꯗꯪ ꯃꯤꯠꯌꯦꯡ ꯇꯥꯕꯤꯌꯨ꯫ ꯚꯤꯗꯤꯑꯣ ꯑꯁꯤꯒꯤ ꯂꯣꯏꯁꯤꯜꯂꯛꯄ ꯁꯔꯨꯛꯇ ꯁꯣꯏꯗꯅꯃꯛꯀꯤ ꯍꯥꯏꯔꯤꯕ ꯗꯤꯚꯥꯏꯁꯁꯤꯡ ꯑꯁꯤ ꯂꯩꯕꯅ ꯐꯕ ꯑꯃꯁꯨꯡ ꯃꯥꯡꯖꯕꯅꯆꯤꯡꯕꯁꯤꯡ ꯑꯗꯨ ꯈꯪꯗꯣꯛꯄ ꯉꯝꯒꯅꯤ꯫ ꯖꯤꯑꯣꯒꯤ ꯖꯤꯑꯣ ꯐꯥꯏ ꯑꯃꯁꯨꯡ ꯑꯩꯈꯣꯏꯅ ꯑꯦꯌꯥꯔꯇꯦꯜꯒꯤ ꯑꯦꯌꯥꯔꯇꯦꯜ ꯃꯥꯏ ꯋꯥꯏꯐꯥꯏ ꯍꯥꯏꯅ ꯍꯥꯏꯔꯤꯕ ꯑꯁꯤꯒꯨꯝꯂꯕ ꯗꯤꯚꯥꯏꯁ ꯑꯅꯤ ꯑꯁꯤꯒꯤ ꯈꯦꯠꯅꯕꯁꯤꯡ ꯑꯁꯤ ꯑꯗꯣꯝꯅ ꯁ꯭ꯀ꯭ꯔꯤꯟꯗ ꯎꯕꯤꯔꯤꯕꯁꯤ, ꯖꯤꯑꯣ ꯋꯥꯏꯐꯥꯏꯗ ꯑꯩꯈꯣꯏꯅ ꯗꯤꯚꯥꯏꯁ 31 ꯀꯅꯦꯛ ꯇꯧꯕ ꯌꯥꯏ, ꯑꯗꯨꯒ ꯑꯦꯌꯥꯔꯇꯦꯜ ꯋꯥꯏꯐꯥꯏꯗꯅ ꯗꯤꯚꯥꯏꯁ 10 ꯃꯇꯝ ꯑꯃꯠꯇꯗ ꯗꯤꯚꯥꯏꯁ ꯑꯁꯤꯗ ꯀꯅꯦꯛ ꯇꯧꯕ ꯌꯥꯕ꯫ ꯖꯤꯑꯣ ꯐꯥꯏꯗꯅ 2600 mAhꯀꯤ ꯕꯦꯇ꯭ꯔꯤ ꯑꯃꯁꯨꯡ ꯑꯦꯌꯥꯔꯇꯦꯜ ꯋꯥꯏꯐꯥꯏꯗꯁꯨ 2700 mAhꯀꯤ ꯕꯦꯇ꯭ꯔꯤ ꯑꯣꯏꯕꯅ ꯃꯔꯝ ꯑꯣꯏꯔꯒ ꯄꯨꯡ 7ꯇꯒꯤꯅ 8 ꯐꯥꯎꯕ ꯑꯗꯨꯃꯛ ꯑꯞꯗꯦꯠ ꯄꯤꯕ ꯉꯝꯕ, ꯕꯦꯇ꯭ꯔꯤ ꯕꯦꯀꯞ ꯄꯤꯕ ꯉꯝꯕ ꯗꯤꯚꯥꯏꯁ ꯑꯗꯨꯃꯛ ꯑꯣꯏꯔꯤ꯫ ꯍꯥꯏꯔꯤꯕ ꯗꯤꯚꯥꯏꯁ ꯑꯅꯤꯃꯛ ꯑꯁꯤꯗ 2.4 ꯒꯤꯒꯥꯍꯔꯠꯖꯀꯤ ꯋꯥꯏꯐꯥꯏ ꯕꯦꯟꯁꯤꯡ ꯁꯄꯣꯔꯠ ꯇꯧꯕ, ꯂꯣꯏꯅꯅ ꯃꯦꯃꯣꯔꯤ ꯀꯥꯔꯗ, SD card support ꯇꯧꯕ ꯑꯃꯗꯤ ꯔꯦꯟꯖ ꯑꯁꯤ, ꯗꯤꯚꯥꯏꯁ ꯑꯅꯤ ꯑꯁꯤꯒꯤ ꯔꯦꯟꯖ ꯑꯁꯤ 20 ꯃꯤꯇꯔꯗꯒꯤꯅ 30 ꯃꯤꯇꯔ ꯐꯥꯎꯕꯒꯤ ꯑꯔꯥꯞꯄꯗ ꯂꯩꯕ ꯗꯤꯚꯥꯏꯁꯁꯤꯡ ꯐꯥꯎꯕ ꯀꯅꯦꯛ ꯇꯧꯕ ꯌꯥꯕꯒꯤ ꯑꯣꯞꯁꯟꯁꯤꯡ ꯍꯥꯏꯔꯤꯕ ꯗꯤꯚꯥꯏꯁ ꯑꯅꯤ ꯑꯁꯤꯗ ꯎꯔꯤ꯫ ꯗꯤꯚꯥꯏꯁ ꯑꯅꯤ ꯑꯁꯤꯒꯤ ꯃꯅꯨꯡꯗ ꯖꯤꯑꯣ ꯐꯥꯏ ꯍꯥꯏꯔꯤꯕ ꯗꯤꯚꯥꯏꯁ ꯑꯁꯤꯗ ꯑꯗꯣꯝꯅ ꯑꯗꯣꯝꯒꯤ ꯐꯣꯟꯗ ꯑꯦꯄ꯭ꯂꯤꯀꯦꯁꯟ ꯑꯃ ꯍꯥꯞꯄꯒ ꯖꯤꯑꯣ ꯐꯥꯏꯒꯤ ꯃꯇꯦꯡꯅ ꯀꯣꯜ ꯇꯧꯕꯁꯨ ꯌꯥꯕꯒꯤ ꯑꯣꯞꯁꯟ ꯂꯩ, ꯑꯗꯨꯕꯨ ꯑꯦꯌꯥꯔꯇꯦꯜ ꯃꯥꯏ ꯋꯥꯏꯐꯥꯏꯗꯗꯤ ꯀꯣꯜ ꯇꯧꯕ ꯌꯥꯕꯒꯤ ꯑꯣꯞꯁꯟ ꯑꯁꯤ ꯎꯕ ꯐꯪꯗꯦ꯫ ꯖꯤꯑꯣ ꯐꯥꯏꯒꯤ ꯃꯃꯜ ꯑꯁꯤ ꯑꯗꯣꯝꯅ ꯑꯣꯟꯂꯥꯏꯟꯗ ꯂꯨꯄꯥ 2500 ꯐꯥꯎꯕ, ꯂꯨꯄꯥ 999, 1000ꯗꯒꯤ ꯍꯧꯔꯒ 2500 ꯐꯥꯎꯕꯒꯤ ꯔꯦꯟꯖꯇ ꯑꯗꯨꯃꯛ ꯃꯣꯗꯦꯜꯁꯤꯡ ꯈꯦꯠꯅꯕꯒꯤ ꯃꯇꯨꯡ ꯏꯟꯅ ꯎꯕ ꯐꯪꯒꯅꯤ꯫ ꯑꯗꯨꯕꯨ ꯑꯦꯌꯥꯔꯇꯦꯜ ꯃꯥꯏ ꯋꯥꯏꯐꯥꯏ ꯍꯥꯏꯔꯤꯕ ꯑꯁꯤꯅ ꯂꯨꯄꯥ 3000ꯒꯤ ꯔꯦꯟꯖꯇ ꯎꯕ ꯐꯪꯂꯤ꯫ ꯍꯧꯖꯤꯛꯀꯤ ꯃꯇꯝꯗ ꯑꯣꯟꯂꯥꯏꯟꯗ ꯐ꯭ꯂꯤꯞꯀꯥꯔꯠ ꯅꯠꯇ꯭ꯔꯒꯅ ꯑꯦꯃꯥꯖꯣꯟꯅꯆꯤꯡꯕ ꯋꯦꯕꯁꯥꯏꯠꯁꯤꯡꯗ ꯖꯤꯑꯣ ꯐꯥꯏꯁꯤꯡ ꯑꯁꯤ ꯃꯔꯛ ꯃꯔꯛꯇ ꯎꯕ ꯑꯃꯁꯨꯡ ꯃꯇꯝ ꯄꯨꯝꯕꯗ ꯑꯦꯚꯥꯏꯂꯦꯕꯜ ꯁ꯭ꯇꯣꯛ ꯑꯣꯏꯅ ꯎꯕ ꯊꯦꯡꯅꯗꯦ꯫ ꯑꯗꯨꯕꯨ ꯑꯦꯌꯥꯔꯇꯦꯜ ꯃꯥꯏ ꯋꯥꯏꯐꯥꯏ ꯍꯥꯏꯔꯤꯕ ꯑꯁꯤꯗꯤ ꯑꯣꯟꯂꯥꯏꯟꯗ ꯅꯠꯇ꯭ꯔꯒꯅ ꯑꯗꯣꯝꯒꯤ ꯃꯅꯥꯛ ꯅꯛꯄ ꯑꯦꯌꯥꯔꯇꯦꯜ ꯁ꯭ꯇꯣꯔꯅꯆꯤꯡꯕꯁꯤꯡꯗ ꯆꯠꯂꯒ ꯍꯥꯏꯔꯤꯕ ꯗꯤꯚꯥꯏꯁ ꯑꯁꯤ ꯑꯗꯨꯃꯛ ꯂꯩꯕ ꯌꯥꯕ, ꯍꯧꯖꯤꯛꯀꯤ ꯃꯇꯝꯗꯁꯨ ꯌꯥꯝ ꯂꯥꯏꯅ ꯏꯖꯤꯂꯤ ꯑꯦꯚꯥꯏꯂꯦꯕꯜ ꯑꯣꯏꯕ ꯗꯤꯚꯥꯏꯁ ꯑꯃꯗꯤ ꯑꯗꯨꯃꯛ ꯑꯣꯏꯔꯤ꯫ ꯖꯤꯑꯣꯐꯥꯏ ꯑꯃꯁꯨꯡ ꯑꯦꯌꯥꯔꯇꯦꯜ ꯃꯥꯏ ꯋꯥꯏꯐꯥꯏ ꯍꯥꯏꯔꯤꯕ ꯗꯤꯚꯥꯏꯁ ꯑꯅꯤꯁꯤ ꯃꯇꯧ ꯀꯔꯝꯅ ꯊꯕꯛ ꯇꯧꯏ ꯍꯥꯏꯕ ꯇꯥꯔꯒꯗꯤ, ꯍꯥꯏꯔꯤꯕ ꯗꯤꯚꯥꯏꯁꯁꯤꯡ ꯑꯁꯤꯗ ꯑꯗꯣꯝꯅ ꯃꯣꯕꯥꯏꯜꯒꯤ ꯁꯤꯝ ꯀꯥꯔꯗ ꯑꯃ ꯍꯥꯞꯆꯤꯟꯕꯤꯔꯒ ꯄ꯭ꯂꯥꯟꯁꯤꯡ ꯔꯤꯆꯥꯔꯖ ꯇꯧꯕꯤꯔꯕ ꯃꯇꯨꯡꯗ, ꯑꯦꯌꯥꯔꯇꯦꯜ ꯑꯃꯁꯨꯡ ꯖꯤꯑꯣꯅꯆꯤꯡꯕ ꯅꯦꯠꯋꯥꯔꯛ ꯀꯦꯔꯤꯌꯔꯁꯤꯡ ꯑꯁꯤꯒꯤ ꯃꯣꯕꯥꯏꯜ ꯗꯦꯇꯥꯒꯤ ꯃꯇꯦꯡꯅ ꯍꯥꯏꯔꯤꯕ ꯗꯤꯚꯥꯏꯁ ꯑꯁꯤꯅ ꯃꯣꯕꯥꯏꯜ ꯗꯦꯇꯥ ꯑꯗꯨꯕꯨ ꯐꯥꯖꯤꯜꯂꯕ ꯃꯇꯨꯡꯗ ꯋꯥꯏꯐꯥꯏ ꯁꯤꯒꯅꯦꯜꯁꯤꯡ ꯀꯟꯚꯔꯠ ꯇꯧꯗꯨꯅ ꯋꯥꯏꯐꯥꯏ ꯑꯣꯏꯅ ꯁꯄ꯭ꯂꯥꯏ ꯇꯧꯕꯅꯤ꯫ ꯍꯥꯏꯔꯤꯕ ꯗꯤꯚꯥꯏꯁꯁꯤꯡ ꯑꯁꯤꯒꯤ ꯀꯥꯟꯅꯕ ꯍꯥꯏꯕ ꯇꯥꯔꯒꯗꯤ, ꯅꯦꯠꯋꯥꯔꯛꯁꯤꯡ ꯑꯁꯤ ꯃꯣꯕꯥꯏꯜꯗ ꯁꯤꯖꯤꯟꯅꯕ ꯃꯇꯝꯗ ꯑꯩꯈꯣꯏꯅ ꯐ꯭ꯂꯛꯆꯨꯋꯦꯠ ꯇꯧꯕ ꯑꯁꯤ ꯈꯔ ꯃꯈꯩꯗꯤ ꯗꯤꯚꯥꯏꯁꯁꯤꯡ ꯑꯁꯤꯅ ꯁ꯭ꯇꯦꯕꯜ ꯑꯣꯏꯍꯟꯕ ꯉꯝꯕ ꯑꯗꯨꯒꯨꯝꯕ ꯃꯈꯜꯒꯤ ꯗꯤꯚꯥꯏꯁꯁꯤꯡ ꯑꯣꯏꯔꯤ꯫ ꯃꯃꯥꯡꯗ ꯄꯟꯖꯈ꯭ꯔꯤꯕ ꯖꯤꯑꯣꯐꯥꯏ ꯑꯃꯁꯨꯡ ꯑꯦꯌꯥꯔꯇꯦꯜ ꯋꯥꯏꯐꯥꯏ ꯍꯥꯏꯔꯤꯕ ꯗꯤꯚꯥꯏꯁꯁꯤꯡ ꯑꯁꯤꯗ ꯑꯗꯣꯝꯅ ꯖꯤꯑꯣ ꯋꯥꯏꯐꯥꯏꯗ ꯑꯦꯌꯥꯔꯇꯦꯜꯒꯤ ꯁꯤꯝ ꯅꯠꯇ꯭ꯔꯒꯅ ꯑꯦꯌꯥꯔꯇꯦꯜ ꯃꯥꯏ ꯋꯥꯏꯐꯥꯏꯗ ꯖꯤꯑꯣꯒꯤ ꯁꯤꯝꯅꯆꯤꯡꯕꯁꯤꯡ ꯍꯥꯞꯆꯤꯜꯂꯒ ꯑꯇꯣꯞꯄ ꯃꯈꯜꯒꯤ ꯁꯤꯝꯁꯤꯡ ꯍꯥꯞꯇꯨꯅ ꯁꯤꯖꯤꯟꯅꯕ ꯌꯥꯕꯒꯤ ꯑꯣꯞꯁꯟꯁꯤꯡ ꯑꯁꯤ ꯗꯤꯚꯥꯏꯁꯁꯤꯡ ꯑꯁꯤꯗ ꯂꯩꯇꯦ꯫ ꯍꯥꯏꯔꯤꯕ ꯄꯥꯔꯇꯤꯀꯨꯂꯔ ꯕ꯭ꯔꯥꯟ ꯑꯗꯨꯒꯤ, ꯄꯥꯔꯇꯤꯀꯨꯂꯔ ꯀꯝꯄꯅꯤ ꯑꯗꯨꯒꯤ ꯁꯤꯝ ꯈꯛꯇꯃꯛꯇ ꯂꯣꯛ ꯇꯧꯗꯨꯅ ꯊꯥꯔꯛꯄ ꯗꯤꯚꯥꯏꯁ ꯑꯃ ꯑꯣꯏꯕꯅ ꯃꯔꯝ ꯑꯣꯏꯔꯒ, ꯗꯤꯚꯥꯏꯁꯁꯤꯡ ꯑꯁꯤꯗ ꯑꯇꯣꯞꯄ ꯃꯈꯜꯒꯤ ꯁꯤꯝ ꯍꯥꯞꯇꯨꯅ ꯁꯤꯖꯤꯟꯅꯕ ꯌꯥꯕꯒꯤ ꯈꯨꯗꯣꯡꯆꯥꯕꯗꯤ ꯂꯩꯔꯣꯏ꯫ ꯂꯣꯏꯅꯅ ꯍꯥꯏꯔꯤꯕ ꯗꯤꯚꯥꯏꯁꯁꯤꯡ ꯑꯁꯤ ꯂꯩꯈ꯭ꯔꯕ ꯃꯇꯨꯡꯗ ꯋꯥꯟ ꯇꯥꯏꯝ ꯑꯩꯈꯣꯏꯅ ꯄꯦꯃꯦꯟ ꯇꯧꯔꯒ ꯋꯥꯏꯐꯥꯏ ꯑꯁꯤ ꯃꯇꯝ ꯄꯨꯝꯕ ꯑꯗꯨꯃꯛ ꯁꯤꯖꯤꯟꯅꯒꯗꯕ ꯅꯠꯇꯦ꯫ ꯑꯩꯈꯣꯏꯅ ꯃꯣꯕꯥꯏꯜꯗ ꯔꯤꯆꯥꯔꯖ ꯇꯧꯔꯤꯕ ꯑꯁꯨꯃꯥꯏꯅ ꯔꯤꯆꯥꯔꯖ ꯇꯧꯔꯕ ꯃꯇꯝꯗ ꯗꯦꯇꯥꯒꯤ ꯂꯤꯃꯤꯠ ꯑꯗꯨꯒꯤ ꯃꯇꯨꯡ ꯏꯟꯅ ꯁꯤꯖꯤꯟꯅꯕ ꯑꯃꯁꯨꯡ ꯗꯦꯇꯥꯁꯤꯡ ꯑꯗꯨ ꯂꯣꯏꯊꯣꯛꯈ꯭ꯔꯕ ꯃꯇꯝꯗ ꯃꯣꯕꯥꯏꯜ ꯔꯤꯆꯥꯔꯖ ꯇꯧꯕꯒ ꯆꯞ ꯃꯥꯟꯅꯅ ꯔꯤꯆꯥꯔꯖ ꯇꯧꯔꯒ ꯁꯤꯖꯤꯟꯅꯒꯗꯕ ꯑꯣꯏꯕꯅ ꯃꯔꯝ ꯑꯣꯏꯔꯒ, ꯍꯥꯏꯔꯤꯕꯁꯤꯡ ꯑꯁꯤꯁꯨ ꯌꯥꯝꯅꯃꯛ ꯀꯟꯚꯤꯅꯤꯌꯦꯟꯠ ꯑꯣꯏꯕ ꯑꯗꯨꯒꯨꯝꯕ ꯃꯈꯜꯒꯤ ꯗꯤꯚꯥꯏꯁ ꯑꯃꯗꯤ ꯑꯣꯏꯗ꯭ꯔꯤ꯫ ꯃꯊꯛꯇ ꯄꯟꯖꯈ꯭ꯔꯤꯕ ꯑꯦꯌꯥꯔꯇꯦꯜ ꯃꯥꯏ ꯋꯥꯏꯐꯥꯏ, ꯖꯤꯑꯣ ꯋꯥꯏꯐꯥꯏꯅꯆꯤꯡꯕꯁꯤꯡ ꯑꯁꯤ ꯑꯗꯣꯝꯅ ꯂꯩꯅꯕꯒꯤꯗꯃꯛꯇ ꯌꯦꯡꯕꯤꯔꯝꯕ ꯑꯃꯗꯤ ꯍꯥꯏꯔꯤꯕ ꯗꯤꯚꯥꯏꯁꯁꯤꯡ ꯑꯁꯤ ꯂꯩꯔꯒ ꯀꯥꯟꯅꯕ ꯑꯣꯏꯒꯗ꯭ꯔꯥ, ꯑꯦꯌꯥꯔꯇꯦꯜ ꯑꯃꯗꯤ ꯖꯤꯑꯣꯒꯤ ꯋꯥꯏꯐꯥꯏꯁꯤꯡ ꯑꯁꯤ ꯁꯤꯖꯤꯟꯅꯕꯅ ꯋꯥꯏꯐꯥꯏꯒꯤ ꯁꯣꯂꯨꯁꯟ, ꯋꯥꯏꯐꯥꯏꯒꯤ ꯄ꯭ꯔꯣꯕ꯭ꯂꯦꯝ ꯂꯩꯕ ꯃꯐꯝꯁꯤꯡꯗ ꯃꯁꯤ ꯈꯨꯗꯣꯡꯆꯥꯕ ꯑꯣꯏꯒꯗ꯭ꯔꯥ ꯍꯥꯏꯅ ꯈꯟꯕꯤꯔꯝꯕ ꯑꯣꯏꯕ ꯇꯥꯔꯒꯗꯤ, ꯑꯩꯒꯤ ꯑꯣꯏꯕ ꯑꯣꯄꯤꯅꯤꯌꯟꯗ ꯀꯔꯤꯒꯨꯝꯕ ꯑꯗꯣꯝꯅ ꯇꯧꯒꯗꯧꯔꯤꯕ ꯊꯕꯛ ꯊꯧꯔꯝꯁꯤꯡ ꯑꯗꯨ ꯋꯥꯏꯐꯥꯏꯒꯤ ꯗꯔꯀꯥꯔ ꯑꯣꯏꯕ ꯑꯃꯗꯤ ꯌꯥꯝꯅꯃꯛ ꯄꯣꯔꯇꯦꯕꯜ ꯑꯣꯏꯕ, ꯆꯠꯊꯣꯛ ꯆꯠꯁꯤꯟ ꯇꯧꯕ ꯃꯇꯝꯗ ꯄꯨꯊꯣꯛ ꯄꯨꯁꯤꯟ ꯌꯥꯕ ꯗꯤꯚꯥꯏꯁ ꯑꯃ ꯌꯦꯡꯕꯤꯔꯝꯕ ꯇꯥꯔꯒꯗꯤ, ꯍꯥꯏꯔꯤꯕ ꯑꯦꯌꯥꯔꯇꯦꯜ ꯋꯥꯏꯐꯥꯏ ꯅꯠꯇ꯭ꯔꯒꯅ ꯖꯤꯑꯣ ꯋꯥꯏꯐꯥꯏ ꯍꯥꯏꯔꯤꯕ ꯗꯤꯚꯥꯏꯁꯁꯤꯡ ꯑꯁꯤ ꯁꯤꯖꯤꯟꯅꯔꯒ ꯑꯗꯣꯝꯒꯤ ꯊꯕꯛ ꯊꯧꯔꯝꯁꯤꯡ ꯑꯗꯨ ꯄꯥꯡꯊꯣꯛꯄ ꯌꯥꯕ ꯇꯥꯔꯒꯁꯨ, ꯈ꯭ꯋꯥꯏꯗꯒꯤ ꯐꯕ ꯁꯣꯂꯨꯁꯟ ꯑꯃ ꯑꯣꯏꯕ ꯇꯥꯔꯒꯗꯤ, ꯀꯔꯤꯒꯨꯝꯕ ꯃꯐꯝ ꯑꯃꯗ ꯂꯦꯡꯗꯅ ꯂꯩꯔꯒ ꯁꯤꯖꯤꯟꯅꯒꯗꯕ ꯑꯣꯏꯔꯒꯗꯤ, ꯍꯧꯖꯤꯛꯀꯤ ꯃꯇꯝꯗ ꯊꯣꯛꯂꯛꯏꯕ ꯖꯤꯑꯣ ꯑꯦꯌꯥꯔ ꯐꯥꯏꯕꯔ ꯅꯠꯇ꯭ꯔꯒꯅ ꯑꯦꯌꯥꯔꯇꯦꯜ ꯑꯦꯌꯥꯔ ꯐꯥꯏꯕꯔ ꯑꯣꯏꯅ ꯑꯗꯣꯝꯅ ꯑꯣꯞ ꯇꯧꯔꯒ ꯍꯥꯏꯔꯤꯕꯁꯤꯡ ꯑꯗꯨ ꯁꯤꯖꯤꯟꯅꯕꯅ ꯍꯦꯟꯅ ꯈꯨꯗꯣꯡꯆꯥꯕ ꯑꯣꯏꯒꯅꯤ꯫ ꯑꯗꯨꯕꯨ ꯍꯥꯏꯔꯤꯕꯁꯤꯡ ꯑꯁꯤꯒꯤ ꯈꯤꯇꯪ ꯀꯟꯚꯤꯅꯤꯌꯦꯟꯠ ꯑꯣꯏꯗꯕ ꯐꯤꯆꯔ ꯑꯃ ꯑꯣꯏꯕ ꯍꯥꯏꯕ ꯇꯥꯔꯒꯗꯤ, ꯑꯦꯌꯔꯇꯦꯜ ꯋꯥꯏꯐꯥꯏ ꯅꯠꯇ꯭ꯔꯒꯅ ꯖꯤꯑꯣ ꯑꯦꯌꯔ ꯐꯥꯏꯕꯔꯅꯆꯤꯡꯕꯁꯤꯡ ꯑꯁꯤꯒꯤ ꯔꯤꯆꯥꯔꯖ ꯑꯁꯤ ꯑꯩꯈꯣꯏꯒꯤ 600ꯇꯒꯤꯅ 700 ꯐꯥꯎꯕꯒꯤ ꯔꯦꯟꯖ ꯑꯁꯤꯗꯒꯤ ꯍꯧꯕ꯫ ꯑꯗꯨꯕꯨ ꯍꯥꯏꯔꯤꯕ ꯖꯤꯑꯣꯐꯥꯏꯁꯤꯡ ꯑꯁꯤꯗ ꯑꯗꯣꯝꯅ ꯁꯤꯝ ꯍꯥꯞꯆꯤꯜꯂꯒ ꯁꯤꯖꯤꯟꯅꯕ ꯇꯥꯔꯒꯗꯤ ꯃꯣꯕꯥꯏꯜ ꯔꯤꯆꯥꯔꯖ ꯇꯧꯔꯤꯕ ꯑꯁꯤꯒꯨꯝꯅ ꯂꯨꯄꯥ 200, 100, 300ꯅꯆꯤꯡꯕ ꯃꯈꯜ ꯃꯈꯥ ꯀꯌꯥꯒꯤ ꯔꯤꯆꯥꯔꯖꯀꯤ ꯔꯦꯟꯖꯁꯤꯡ ꯑꯁꯤ ꯂꯩꯕꯅ ꯑꯗꯣꯝꯒꯤꯗꯃꯛꯇ ꯈꯤꯇꯪ ꯀꯟꯚꯤꯅꯤꯌꯦꯟꯠ ꯑꯣꯏꯕ, ꯑꯦꯐꯣꯔꯗꯦꯕꯜ ꯑꯣꯏꯕ ꯌꯦꯡꯉꯛꯄ ꯃꯇꯝꯗ ꯖꯤꯑꯣꯐꯥꯏꯒꯨꯝꯕ ꯗꯤꯚꯥꯏꯁ ꯃꯆꯥ ꯑꯁꯤꯅ ꯁꯤꯖꯤꯟꯅꯕ ꯅꯨꯡꯉꯥꯏꯕ ꯑꯃꯗꯤ ꯈꯨꯗꯣꯡꯆꯥꯕ ꯑꯗꯨꯃꯛ ꯑꯣꯏꯔꯤ꯫ ꯉꯁꯤꯒꯤ ꯚꯤꯗꯤꯑꯣ ꯑꯁꯤꯒꯤ ꯂꯣꯏꯁꯤꯜꯂꯛꯄ ꯁꯔꯨꯛꯇ ꯑꯗꯣꯝꯅ ꯖꯤꯑꯣ ꯋꯥꯏꯐꯥꯏ ꯅꯠꯇ꯭ꯔꯒꯅ ꯑꯦꯌꯔꯇꯦꯜ ꯃꯥꯏ ꯋꯥꯏꯐꯥꯏ ꯍꯥꯏꯔꯤꯕ ꯗꯤꯚꯥꯏꯁ ꯃꯆꯥ ꯑꯅꯤ ꯑꯁꯤ ꯂꯩꯅꯕꯒꯤꯗꯃꯛꯇ ꯌꯦꯡꯕꯤꯔꯝꯕ ꯇꯥꯔꯒꯗꯤ, ꯑꯩꯒꯤ ꯑꯣꯏꯕ ꯑꯣꯄꯤꯅꯤꯌꯟꯗ ꯀꯔꯤꯒꯨꯝꯕ ꯑꯗꯣꯝꯅ ꯇꯧꯕꯤꯔꯤꯕ ꯊꯕꯛꯁꯤꯡ ꯑꯗꯨ ꯑꯗꯣꯝꯒꯤ ꯃꯐꯝ ꯑꯃꯗ ꯐꯤꯛꯁ ꯑꯣꯏꯕ ꯌꯨꯝ ꯅꯠꯇ꯭ꯔꯒꯅ ꯀꯔꯤꯒꯨꯝꯕ ꯑꯣꯐꯤꯁꯀꯨꯝꯕ ꯑꯃꯗ ꯁꯤꯖꯤꯟꯅꯕꯒꯤꯗꯃꯛꯇ ꯌꯦꯡꯕꯤꯔꯝꯕ ꯇꯥꯔꯒꯗꯤ, ꯖꯤꯑꯣ ꯑꯦꯌꯔ ꯐꯥꯏꯕꯔ ꯅꯠꯇ꯭ꯔꯒꯅ ꯑꯦꯌꯔꯇꯦꯜ ꯑꯦꯌꯔ ꯐꯥꯏꯕꯔ ꯑꯣꯏꯅ ꯂꯧꯁꯤꯟꯕꯤꯕ ꯑꯃꯁꯨꯡ ꯍꯥꯏꯔꯤꯕ ꯑꯁꯤ ꯁꯤꯖꯤꯟꯅꯕꯅ ꯍꯦꯟꯅ ꯑꯗꯣꯝꯒꯤꯗꯃꯛꯇ ꯈꯨꯗꯣꯡꯆꯥꯕ ꯑꯣꯏꯒꯅꯤ꯫ ꯅꯦꯠꯋꯥꯛ ꯁ꯭ꯇꯦꯕꯤꯂꯤꯇꯤ ꯂꯩꯕ ꯑꯃꯗꯤ ꯅꯦꯠꯋꯥꯛ ꯀꯣꯚꯔꯦꯖ ꯐꯖꯅ ꯂꯧꯁꯤꯟꯕ ꯉꯝꯕ ꯑꯩꯈꯣꯏꯒꯤ ꯑꯗꯨꯒꯨꯝꯕ ꯗꯤꯚꯥꯏꯁ ꯍꯥꯏꯕ ꯇꯥꯔꯒꯗꯤ ꯑꯦꯌꯔꯇꯦꯜ ꯐꯥꯏꯕꯔ ꯅꯠꯇ꯭ꯔꯒꯅ ꯖꯤꯑꯣ ꯐꯥꯏꯕꯔꯒꯤ ꯗꯤꯚꯥꯏꯁꯁꯤꯡ ꯑꯁꯤꯅ ꯑꯣꯏꯔꯤ꯫ ꯑꯗꯨꯕꯨ ꯀꯝꯄꯦꯇꯤꯕꯜ ꯌꯥꯝꯅꯃꯛ ꯑꯣꯏꯕ, ꯌꯥꯝ ꯄꯣꯔꯇꯦꯕꯜ ꯑꯣꯏꯕ, ꯆꯠꯊꯣꯛ ꯆꯠꯁꯤꯟ ꯇꯧꯕꯗ ꯄꯨꯊꯣꯛ ꯄꯨꯁꯤꯟ ꯌꯥꯕ ꯌꯦꯡꯕꯤꯔꯝꯕ ꯇꯥꯔꯒꯗꯤ ꯍꯥꯏꯔꯤꯕ ꯗꯤꯚꯥꯏꯁ ꯑꯅꯤ ꯑꯁꯤꯃꯛ ꯑꯗꯨꯃꯛ ꯁꯤꯖꯤꯟꯅꯕ ꯌꯥꯕ ꯑꯣꯏꯕꯅ ꯃꯔꯝ ꯑꯣꯏꯔꯒ ꯃꯁꯤ ꯑꯗꯣꯝ ꯑꯗꯣꯝꯒꯤ ꯁꯤꯖꯤꯟꯅꯕ ꯑꯃꯁꯨꯡ ꯁꯤꯖꯤꯟꯅꯐꯝꯒꯤ ꯃꯈꯥ ꯄꯣꯜꯂꯤ ꯍꯥꯏꯖꯕꯒ ꯂꯣꯏꯅꯅ ꯉꯁꯤꯒꯤ ꯚꯤꯗꯤꯑꯣ ꯑꯁꯤ ꯃꯇꯥꯡ ꯑꯁꯤꯗ ꯂꯣꯏꯁꯤꯟꯖꯅꯕ ꯍꯣꯠꯅꯖꯔꯤ꯫ ꯇꯨꯡꯗ ꯑꯁꯤꯒꯨꯝꯂꯕ ꯚꯤꯗꯤꯑꯣꯁꯤꯡ ꯑꯃꯁꯨꯡ ꯅꯨꯡꯉꯥꯏꯔꯕ ꯚꯤꯗꯤꯑꯣ ꯀꯌꯥ ꯌꯦꯡꯕꯤꯅꯕꯒꯤꯗꯃꯛꯇ ꯆꯦꯅꯦꯜ ꯑꯁꯤꯕꯨ ꯁꯕꯁꯀ꯭ꯔꯥꯏꯕ ꯇꯧꯗ꯭ꯔꯤꯕꯁꯤꯡꯅ ꯆꯦꯅꯦꯜ ꯑꯁꯤꯕꯨ ꯁꯕꯁꯀ꯭ꯔꯥꯏꯕ ꯇꯧꯁꯤꯟꯕꯤꯔꯝꯃꯨ, ꯚꯤꯗꯤꯑꯣ ꯑꯁꯤꯕꯨ ꯂꯥꯏꯛ ꯇꯧꯁꯤꯟꯕꯤꯔꯝꯃꯨ꯫ ꯇꯨꯡꯗ ꯅꯨꯡꯉꯥꯏꯔꯕ ꯚꯤꯗꯤꯑꯣ ꯀꯌꯥ ꯄꯨꯗꯨꯅ ꯂꯥꯛꯄ ꯉꯝꯅꯕ ꯍꯣꯠꯅꯖꯒꯦ꯫ ꯉꯁꯤꯒꯤ ꯑꯣꯏꯅꯗꯤ ꯚꯤꯗꯤꯑꯣ ꯑꯁꯤ ꯃꯇꯥꯡ ꯑꯁꯤꯗ ꯂꯣꯏꯁꯤꯟꯖꯔꯤ꯫